ꯃꯌꯥꯝ, ꯁꯤꯁꯦ ꯑꯩꯈꯣꯏ ꯆꯤꯒꯣꯡꯂꯩ ꯃꯈꯣꯡ ꯔꯤꯂꯤꯐ ꯀꯦꯝ ꯀꯧꯋꯦꯕꯀꯣ꯫ ꯁꯤꯁꯦ ꯑꯩꯈꯣꯏ ꯋꯥꯉꯨꯗ ꯂꯩꯌꯦꯕ꯫ ꯋꯥꯉꯨ ꯆꯤꯒꯣꯡꯂꯩ ꯃꯈꯣꯡ ꯔꯤꯂꯤꯐ ꯀꯦꯝ ꯍꯥꯏꯅ ꯈꯪꯅꯩꯌꯦꯕꯀꯣ ꯁꯤꯁꯦ꯫ ꯁꯤꯁꯦ ꯅꯍꯥꯟ ꯑꯩꯈꯣꯏ ꯗ ꯀ꯭ꯔꯣꯁꯤꯡ ꯂꯥꯏꯟꯒ ꯑꯗꯨꯒ ꯅꯝꯕꯔ 7 ꯇꯤꯝꯒ ꯑꯩꯈꯣꯏꯒꯤ ꯍꯣꯠ ꯋꯥꯇꯔ ꯕꯦꯒ ꯗꯤꯁꯇ꯭ꯔꯤꯕ꯭ꯌꯨꯁꯟ ꯇꯧꯕ ꯆꯠꯄꯅꯦꯕ ꯁꯤꯒꯤ ꯋꯥꯉꯨ ꯆꯤꯒꯣꯡꯂꯩ ꯃꯈꯣꯡ ꯔꯤꯂꯤꯐ ꯀꯦꯝꯁꯤꯗ꯫ ꯑꯗꯨꯗ ꯀꯃꯥꯏꯅ ꯇꯧꯒꯦꯗ, ꯑꯩꯈꯣꯏꯅ ꯁꯨꯝ ꯀꯩꯅꯣ ꯇꯧꯔꯤꯀꯥꯟꯗ ꯑꯩꯈꯣꯏꯒꯤ ꯃꯐꯝꯁꯤ ꯔꯤꯂꯤꯐ ꯀꯦꯝꯁꯤꯒꯤ ꯏꯟꯆꯥꯔꯖꯀ ꯋꯥꯔꯤ ꯁꯥꯟꯅꯖꯕ ꯍꯥꯏꯇꯥꯔꯦ, ꯀꯔꯤ ꯀꯔꯤ ꯑꯋꯥꯠ ꯑꯄꯥ ꯂꯩꯒꯦꯅ꯫ ꯑꯗꯣ ꯃꯣꯏꯒꯤ ꯁꯤꯒꯤ ꯖꯒꯥꯁꯦ ꯃꯦꯟ ꯑꯣꯏꯅ ꯋꯥꯠꯍꯧꯔꯤꯁꯦ ꯑꯩꯈꯣꯏꯒꯤ ꯃꯣꯏꯒꯤ ꯔꯤꯂꯤꯐ ꯀꯦꯝꯁꯤ ꯆꯂꯥꯏꯕꯗ ꯁꯤꯖꯤꯟꯅꯒꯗꯕ ꯏꯁꯤꯡꯁꯦ, ꯃꯣꯏꯒꯤ ꯃꯅꯥꯛ ꯅꯛꯄ ꯇꯨꯔꯦꯜ, ꯑꯗꯨꯒ ꯇꯨꯔꯦꯜꯗꯒꯤ ꯏꯁꯤꯡ ꯆꯤꯡꯈꯠꯂꯒ ꯁꯤꯖꯤꯟꯅꯕ ꯍꯥꯏꯇꯥꯔꯦ꯫ ꯑꯗꯨꯒ ꯃꯅꯥꯛ ꯅꯛꯄꯒꯤ ꯄꯨꯈ꯭ꯔꯤ ꯑꯃꯗꯒꯤ ꯇꯧꯔꯒ ꯃꯣꯏ ꯏꯁꯤꯡꯁꯦ ꯆꯤꯡꯈꯠꯂꯒ ꯁꯤꯖꯤꯟꯅꯕꯅꯦꯕ꯫ ꯑꯩꯈꯣꯏꯒꯤ ꯇꯨꯂꯨ ꯑꯃ ꯇꯧꯔꯒ, ꯇꯨꯂꯨꯁꯤꯁꯨ ꯑꯩꯈꯣꯏꯒꯤ ꯂꯩꯀꯥꯏ ꯀ꯭ꯂꯕꯀꯤ ꯇꯨꯂꯨꯅꯦ ꯍꯥꯏꯇꯥꯔꯦ꯫ ꯑꯗꯣ ꯍꯧꯖꯤꯛꯇꯤ ꯁꯤꯒꯤ ꯇꯨꯂꯨ, ꯃꯣꯏ ꯏꯁꯤꯡ ꯇꯨꯔꯦꯟꯗꯒꯤ ꯆꯤꯡꯈꯠꯂꯝꯕ ꯇꯨꯂꯨꯁꯦ ꯀꯃꯥꯏꯅ ꯇꯧꯗ ꯑꯅꯤꯔꯛ ꯌꯥꯗ꯭ꯔꯕ ꯍꯥꯏꯇꯥꯔꯦ꯫ ꯑꯗꯣ ꯃꯁꯤ ꯁꯦꯝꯖꯟꯅꯅꯕꯒꯤ ꯄꯩꯁꯥ ꯅꯨꯡꯁꯥꯁꯨ ꯈꯨꯗꯣꯡ ꯆꯥꯕ ꯂꯩ, ꯀꯩꯅꯣ, ꯈꯨꯗꯣꯡ ꯆꯥꯗꯕ ꯂꯩꯕ ꯍꯥꯏꯇꯥꯔꯦ꯫ ꯑꯩꯈꯣꯏꯗ ꯍꯥꯏꯕꯤꯔꯛꯄ ꯀꯥꯟꯗ ꯀꯃꯥꯏꯅ ꯇꯧꯒꯦꯗ, ꯁꯤ ꯀꯩꯅꯣ, ꯑꯩꯈꯣꯏꯗꯁꯨ ꯍꯥꯏꯕ, ꯑꯩꯈꯣꯏꯒꯤ ꯅꯝꯕꯔ 7 ꯇꯤꯝꯗꯁꯨ ꯍꯥꯏꯕꯤꯔꯛꯑꯦꯕ ꯁꯤꯁꯦ, ꯑꯩꯈꯣꯏꯒꯤ ꯍꯧꯖꯤꯛ ꯔꯤꯂꯤꯐ ꯀꯦꯝꯁꯦ ꯆꯂꯥꯏꯕ ꯁꯤꯖꯤꯟꯅꯔꯤꯕ ꯏꯁꯤꯡꯁꯦ ꯑꯩꯈꯣꯏꯒꯤ ꯇꯨꯂꯨꯁꯦ ꯌꯥꯗꯕꯅ ꯃꯔꯝ ꯑꯣꯏꯔꯒ ꯑꯩꯈꯣꯏ ꯍꯧꯖꯤꯛ ꯌꯥꯝꯅ ꯄ꯭ꯔꯣꯕ꯭ꯂꯦꯝ ꯑꯃ ꯑꯣꯏꯔꯦ ꯍꯥꯏꯕ ꯄꯣꯠꯇꯣ ꯑꯩꯈꯣꯏꯗ ꯇꯥꯛꯄꯤꯔꯛꯑꯦꯕ꯫ ꯑꯗꯣ ꯑꯩꯈꯣꯏꯗ ꯇꯨꯂꯨ ꯑꯃ ꯃꯇꯦꯡ ꯄꯥꯡꯍꯟꯅꯤꯡꯕꯒꯤ ꯑꯄꯥꯝꯕꯗꯣ ꯑꯩꯈꯣꯏ ꯍꯧꯖꯤꯛ ꯋꯥ ꯉꯥꯡꯕꯤꯔꯤꯕ ꯏꯌꯥꯝꯕꯁꯦ ꯑꯩꯈꯣꯏ ꯃꯐꯝꯁꯤꯒꯤ ꯔꯤꯂꯤꯐ ꯀꯦꯝꯁꯤꯒꯤ ꯏꯟꯆꯥꯔꯖꯅꯦꯕ꯫ ꯏꯌꯥꯝꯕꯁꯤꯅ ꯍꯥꯏꯕꯤꯔꯤꯁꯦ ꯑꯩꯈꯣꯏꯗ ꯇꯨꯂꯨ ꯑꯝꯇꯪꯗꯤ ꯃꯇꯦꯡ ꯄꯥꯡꯕꯤꯔꯛꯑꯣ ꯍꯥꯏꯕꯗꯨꯅꯦꯕ꯫ ꯑꯩꯈꯣꯏꯁꯨ ꯉꯝꯅꯅꯕ ꯀꯩꯅꯣ ꯇꯧꯖꯒꯦ꯫ ꯑꯗꯣ ꯀꯅꯥꯒꯨꯝꯕ ꯚꯤꯗꯤꯑꯣꯁꯤꯕꯨ ꯎꯕꯤꯔꯒ ꯃꯇꯦꯡ ꯄꯥꯡꯕꯤꯅꯤꯡꯕ ꯂꯩꯔꯗꯤ ꯋꯥꯉꯨ ꯆꯤꯒꯣꯡꯂꯩ ꯃꯈꯣꯡ ꯔꯤꯂꯤꯐ ꯀꯦꯝ ꯍꯥꯏꯔꯤꯕ ꯀꯩꯅꯣꯁꯦ, ꯑꯋꯥꯠ ꯑꯄꯥꯁꯦ ꯍꯧꯖꯤꯛ ꯍꯧꯖꯤꯛ ꯇꯨꯂꯨ ꯋꯥꯠꯂꯒ ꯂꯩꯔꯤꯕ ꯁꯤꯁꯦ ꯃꯇꯦꯡ ꯄꯥꯡꯕꯤꯅꯤꯡꯕ ꯂꯩꯔꯒꯗꯤ ꯑꯩꯈꯣꯏꯗꯁꯨ ꯄꯥꯎ ꯐꯥꯎꯕꯤꯔꯛꯑꯣ ꯍꯥꯏꯇꯥꯔꯦ꯫ ꯑꯗꯨꯒ ꯏꯌꯥꯝꯕ ꯀꯩꯅꯣ, ꯁꯤ ꯀꯩꯅꯣꯒꯤ ꯅꯝꯕꯔꯁꯨ ꯑꯩꯈꯣꯏ ꯀꯟꯇꯦꯛ ꯅꯝꯕꯔ ꯄꯤꯖꯔꯛꯀꯦꯕ꯫ ꯀꯩꯒꯨꯝꯕ ꯃꯇꯦꯡ ꯄꯥꯡꯕꯤꯅꯤꯡꯕ ꯂꯩꯔꯒꯗꯤ, ꯑꯗꯨꯒ ꯑꯋꯥꯠ ꯑꯄꯥ ꯀꯩꯀꯩ ꯑꯋꯥꯠ ꯑꯄꯥ ꯂꯩ ꯍꯥꯏꯕꯗꯣ, ꯑꯗꯨꯒꯤ ꯀꯩꯅꯣ, ꯁꯤꯒꯤ ꯏꯌꯥꯝꯕꯅ ꯁꯤꯅꯁꯨ, ꯏꯟꯆꯥꯔꯖꯁꯤꯅꯁꯨ ꯚꯤꯗꯤꯑꯣꯁꯨ ꯃꯌꯦꯛ ꯁꯦꯡꯅ ꯍꯥꯏꯔꯛꯀꯅꯤꯕ꯫ ꯃꯌꯥꯝ, ꯀꯩꯀꯩ ꯁꯤꯒꯤ ꯋꯥꯉꯨ ꯆꯤꯒꯣꯡꯂꯩ ꯃꯈꯣꯡ ꯔꯤꯂꯤꯐ ꯀꯦꯝꯁꯇ ꯀꯩ ꯀꯩ ꯑꯋꯥꯠ ꯑꯄꯥ ꯂꯩꯒꯦ ꯍꯥꯏꯗꯣ ꯃꯌꯥꯝ ꯏꯌꯥꯝꯕ ꯏꯟꯆꯥꯔꯖꯁꯤꯅ ꯍꯥꯏꯕꯁꯦ ꯑꯃꯨꯛ ꯇꯥꯃꯤꯟꯅꯁꯤ꯫ ꯃꯌꯥꯝ, ꯑꯩꯈꯣꯏ ꯍꯧꯖꯤꯛ ꯆꯤꯒꯣꯡꯂꯩ ꯃꯈꯣꯡ ꯔꯤꯂꯤꯐ ꯀꯦꯝꯗ ꯌꯧꯖꯔꯦ꯫ ꯑꯩꯈꯣꯏ ꯍꯧꯖꯤꯛ ꯅꯝꯕꯔ 7 ꯇꯤꯝꯒ ꯑꯗꯨꯒ ꯗ ꯀ꯭ꯔꯣꯁꯤꯡ ꯂꯥꯏꯟꯒ ꯈꯨꯠꯁꯝꯅꯖꯔꯒ ꯉꯁꯤ ꯑꯩꯈꯣꯏꯒꯤ ꯍꯣꯠ ꯋꯥꯇꯔ ꯕꯦꯒ ꯃꯐꯝꯁꯤꯗ, ꯆꯤꯒꯣꯡꯂꯩ ꯃꯈꯣꯡ ꯔꯤꯂꯤꯐ ꯀꯦꯝ ꯍꯥꯏꯔꯤꯕ ꯃꯐꯝ ꯖꯒꯥꯁꯤꯗꯀꯣ, ꯑꯩꯈꯣꯏ ꯍꯣꯠ ꯋꯥꯇꯔ ꯕꯦꯒ ꯌꯦꯟꯕ ꯂꯥꯛꯆꯕꯅꯤ꯫ ꯑꯗꯣ ꯀꯅꯥ ꯀꯅꯥꯗ ꯑꯩꯈꯣꯏꯅ ꯁꯤꯒꯤ ꯍꯣꯠ ꯋꯥꯇꯔ ꯕꯦꯒꯁꯦ ꯀꯅꯥ ꯀꯅꯥꯗ ꯌꯦꯟꯒꯗꯕꯅꯣ? ꯑꯗꯣ ꯑꯩꯈꯣꯏꯒꯤ ꯍꯥꯏꯖꯔꯕꯗ ꯑꯩꯈꯣꯏꯒꯤ ꯁꯦꯅꯤꯌꯔ ꯁꯤꯇꯤꯖꯦꯟ, ꯁꯤꯡ, ꯑꯗꯨꯒ ꯑꯩꯈꯣꯏꯒꯤ ꯃꯤꯔꯣꯜꯂꯕꯤ ꯃꯃꯥꯁꯤꯡ, ꯑꯗꯨꯒ ꯑꯩꯈꯣꯏꯒꯤ ꯍꯦꯜꯊ ꯏꯁꯨ ꯂꯩꯕ ꯃꯤꯑꯣꯏꯁꯤꯡꯗ, ꯑꯗꯨꯒ ꯑꯩꯈꯣꯏꯒꯤ ꯂꯦꯛꯇꯦꯇꯤꯡ ꯃꯥꯗꯔꯁꯀꯨꯝꯕꯗ ꯑꯩꯈꯣꯏ ꯍꯥꯏꯔꯤꯕ ꯍꯣꯠ ꯋꯥꯇꯔ ꯕꯦꯒꯁꯦ ꯁꯤ ꯌꯦꯟꯖꯗꯣꯏꯅꯦꯕ꯫ ꯑꯩꯁꯦ ꯏꯁꯥꯃꯛ ꯆꯤꯒꯣꯡꯂꯩ ꯃꯈꯣꯡ ꯀꯣ ꯋꯥꯉꯨ ꯔꯤꯂꯤꯐ ꯀꯦꯝꯒꯤ ꯏꯟꯆꯥꯔꯖꯅꯦ꯫ ꯑꯗꯣ ꯑꯩꯈꯣꯏ ꯇꯣꯂꯨꯒꯤ ꯃꯇꯥꯡꯁꯦ, ꯑꯩꯈꯣꯏꯒꯤ ꯀ꯭ꯂꯕꯀꯤ ꯇꯣꯂꯨ ꯑꯃ ꯄꯨꯊꯣꯛꯑꯒ ꯇꯨꯔꯦꯟꯗꯒꯤ ꯆꯤꯡꯉꯝꯃꯦ꯫ ꯑꯗꯩ ꯑꯁꯤ ꯃꯃꯥꯡꯗ ꯂꯩꯕ ꯄꯨꯈ꯭ꯔꯤꯗꯒꯤ ꯑꯃ ꯆꯤꯡꯉꯝꯃꯦ꯫ ꯇꯣꯂꯨꯁꯦ ꯆꯥꯛꯑꯦ, ꯑꯅꯤꯔꯛ ꯆꯥꯛꯄꯗꯒꯤ ꯑꯩꯈꯣꯏꯁꯨ ꯃꯈꯥ ꯇꯥꯅ ꯁꯦꯝꯕ ꯉꯝꯗ꯭ꯔꯦ꯫ ꯑꯗꯨꯅ ꯀꯩꯒꯨꯝꯕ ꯂꯥꯛꯄꯤꯔꯤꯕ ꯏꯆꯤꯟ ꯏꯅꯥꯎꯁꯤꯡ ꯑꯗꯒꯤ ꯁꯤ ꯅꯝꯕꯔ 7ꯒꯤ ꯇꯤꯝꯁꯤꯡꯗ ꯑꯩꯈꯣꯏꯅ ꯍꯥꯏꯖꯅꯤꯡꯕꯁꯦ, ꯈꯨꯗꯣꯡꯆꯥꯕ ꯂꯩꯔꯒꯗꯤ ꯑꯩꯈꯣꯏꯒꯤ ꯆꯤꯒꯣꯡꯂꯩ ꯃꯈꯣꯡꯗ ꯇꯣꯂꯨ ꯑꯃꯇꯪ ꯃꯇꯦꯡ ꯄꯥꯡꯕꯤꯌꯨꯅ ꯑꯩ ꯏꯟꯆꯥꯔꯖ ꯑꯃ ꯑꯣꯏꯅ ꯅꯤꯡꯁꯤꯡꯖꯩ꯫ ꯑꯗꯨꯒ ꯏꯌꯥꯝꯕꯁꯤ, ꯑꯗꯨ ꯅꯠꯇꯕꯅꯦ, ꯑꯇꯣꯞꯄ ꯍꯦꯟꯅ ꯑꯩꯈꯣꯏꯒꯤ ꯁꯤꯒꯤ ꯔꯤꯂꯤꯐ ꯀꯦꯝꯁꯦ ꯂꯩꯔꯤꯕ ꯏꯌꯥꯝꯕꯅ ꯍꯦꯟꯅ ꯈꯪꯕ ꯍꯥꯏꯇꯥꯔꯦ, ꯌꯥꯝꯅ ꯅꯦꯁꯦꯁꯤꯇꯤ ꯗꯔꯀꯥꯔ ꯑꯣꯏꯔꯕ ꯍꯥꯏꯇꯥꯔꯦ, ꯆꯪꯗ ꯌꯥꯗ꯭ꯔꯕ, ꯌꯥꯝ ꯗꯦꯂꯤ ꯕꯦꯁꯤꯛ ꯅꯤꯗ ꯑꯣꯏꯔꯁꯨ ꯑꯩꯈꯣꯏꯒꯤ ꯑꯗꯨ ꯌꯥꯝ ꯏꯝꯄꯣꯔꯇꯦꯟ ꯑꯣꯏꯕꯗꯣ꯫ ꯍꯣꯏ꯫ ꯑꯩꯈꯣꯏ ꯂꯥꯛꯏꯕ ꯅꯝꯕꯔ 7ꯒꯤ ꯇꯤꯝꯗ ꯄꯥꯡꯍꯟꯅꯤꯡꯕ ꯍꯥꯏꯇꯥꯔꯦ, ꯍꯦꯟꯅ ꯏꯌꯥꯝꯕꯅ ꯑꯗꯨ ꯈꯤꯇꯪ ꯑꯩꯅ ꯌꯥꯝ ꯄꯥꯡꯍꯟꯅꯤꯡꯕꯁꯦ, ꯃꯔꯨꯑꯣꯏꯅ ꯑꯍꯜ ꯂꯃꯟ ꯂꯩꯔꯤꯕꯁꯤꯡꯁꯤꯒꯤ, ꯏꯆꯤꯟ ꯏꯅꯥꯎ ꯃꯌꯥꯝ, ꯑꯩꯈꯣꯏ ꯏꯄꯥ ꯏꯄꯜ ꯃꯌꯥꯝꯁꯤꯡꯁꯤꯒꯤ ꯑꯣꯏꯕ, ꯃꯔꯨꯑꯣꯏꯅ ꯁꯦꯅꯤꯌꯔ ꯁꯤꯇꯤꯖꯦꯟꯁꯤꯡ ꯍꯥꯏꯇꯥꯔꯦ, ꯁꯤꯗ ꯑꯩꯈꯣꯏꯒꯤ ꯃꯣꯏꯒꯤ ꯇꯣꯡꯅꯅꯕ ꯈꯣꯡꯎꯞ ꯑꯃ, ꯑꯃꯃꯝꯇꯪ ꯍꯥꯏꯇꯥꯔꯦ, ꯃꯗꯨ ꯄꯥꯝꯃꯤ꯫ ꯂꯣꯏꯅꯅ ꯑꯩꯈꯣꯏꯅ ꯁꯤꯗ ꯄꯤꯔꯛꯀꯗꯕꯗ ꯌꯥꯎꯕꯗ ꯑꯩꯈꯣꯏꯒꯤ ꯇꯤꯜꯍꯧ, ꯆꯅꯝ, ꯑꯂꯨ, ꯃꯣꯔꯣꯛ, ꯉꯥꯔꯤ, ꯃꯔꯨꯑꯣꯏꯅ ꯃꯩꯇꯩꯗꯤ ꯉꯥꯔꯤꯅꯤꯗꯣ, ꯉꯥꯔꯤꯒ ꯃꯣꯔꯣꯛꯀꯁꯦ ꯌꯥꯝ ꯗꯔꯀꯥꯔ ꯑꯣꯏ, ꯇꯤꯜꯍꯧ, ꯆꯅꯝ, ꯑꯂꯨꯁꯤꯃ, ꯁꯨꯝꯕꯁꯨ ꯃꯇꯦꯡ ꯈꯔ ꯌꯦꯡꯍꯟꯅꯤꯡꯉꯤ꯫ ꯑꯗꯒꯤ ꯂꯣꯏꯅ ꯂꯣꯏꯅꯅ ꯉꯁꯥꯏꯒꯤ ꯑꯩꯅ ꯋꯥꯔꯃꯔ ꯍꯥꯏꯇꯥꯔꯦ, ꯇꯨꯝꯕꯗ ꯁꯤꯖꯤꯟꯅꯕ ꯌꯥꯕ ꯋꯥꯔꯃꯔꯒꯤ ꯐꯨꯔꯤꯠ ꯈꯣꯡꯒ꯭ꯔꯥꯎꯒꯨꯝꯕ ꯑꯗꯨꯝꯇꯪ ꯂꯩꯔꯤꯕ ꯄꯥꯛ ꯁꯟꯅ ꯂꯣꯏꯅ ꯏꯟꯃꯦꯠꯁꯤꯡꯁꯤꯒꯤ ꯄꯤꯕ ꯉꯝꯗ꯭ꯔꯒꯁꯨ, ꯌꯥꯝ ꯑꯍꯜ ꯑꯣꯏꯔꯕ ꯆꯍꯤ 60ꯒꯤ ꯃꯊꯛꯇ ꯂꯩꯕ ꯑꯍꯟꯁꯤꯡ, ꯑꯗ ꯗꯤꯁꯑꯦꯕꯜ ꯄꯥꯔꯁꯟꯁꯤꯡꯁꯦ ꯑꯗꯨꯝꯕꯒꯤ ꯌꯥꯔꯒꯗꯤ ꯇꯧꯍꯟꯅꯤꯡꯉꯦꯅ ꯍꯥꯏꯖꯒꯦ꯫ ꯑꯗꯣ ꯏꯌꯥꯝꯕ, ꯑꯩꯈꯣꯏ ꯁꯤꯗ ꯏꯟꯃꯦꯠꯁꯤꯡꯗꯣ ꯑꯩꯈꯣꯏ ꯑꯉꯥꯡ ꯃꯃꯥ ꯀꯩꯅꯣꯒꯤ, ꯑꯩꯈꯣꯏꯒꯤ ꯁꯪꯒꯣꯝ ꯄꯤꯊꯛꯄꯀꯣ, ꯑꯩꯈꯣꯏꯒꯤ, ꯍꯣꯏ, ꯁꯦꯔꯂꯦꯛꯀꯨꯝꯕ ꯁꯪꯒꯣꯝ ꯄꯤꯖꯕ, ꯑꯗꯨꯒꯨꯝꯕ ꯒꯚꯔꯟꯃꯦꯟ ꯁꯥꯏꯠꯇꯒꯤ ꯃꯇꯦꯡ ꯄꯥꯡꯉꯛꯄꯗꯤ ꯂꯩꯕ꯭ꯔꯥ? ꯍꯣꯏ, ꯑꯉꯥꯡ ꯀꯌꯥꯃꯨꯛꯀ ꯑꯗꯨꯒꯤꯕꯨꯗꯤ ꯂꯩ? ꯑꯩꯈꯣꯏꯅ ꯗꯔꯀꯥꯔ ꯂꯩꯕꯁꯤꯡ ꯍꯥꯏ ꯇꯥꯔꯗꯤ ꯑꯩꯈꯣꯏ ꯑꯗꯨꯒꯨꯝꯕꯗꯤ ꯑꯗꯨꯝ ꯄꯤ꯫ ꯑꯣꯀꯦ, ꯑꯗꯨꯒ ꯑꯇꯣꯞꯄ ꯏꯌꯥꯝꯕꯅ ꯍꯥꯏꯅꯤꯡꯕ ꯁꯨꯝ ꯑꯩꯈꯣꯏꯒꯤ ꯉꯁꯤ ꯂꯥꯛꯏꯕ ꯁꯥꯏꯠꯁꯤꯗ ꯑꯩꯈꯣꯏ ꯉꯁꯤ ꯃꯇꯦꯡ ꯄꯥꯡꯖꯔꯤꯁꯦ꯫ ꯍꯣꯏ꯫ ꯁꯤ ꯑꯇꯣꯞꯄ ꯑꯗꯨ ꯈꯤꯇꯪ ꯅꯝꯕꯔ 7ꯒꯤ ꯇꯤꯝꯗ ꯑꯩꯈꯣꯏ ꯄꯥꯎꯗꯝꯖꯔꯨꯗꯣꯏꯅꯦꯕ ꯁꯤꯁꯦ ꯏꯌꯥꯝꯕꯅ꯫ ꯍꯣꯏ, ꯑꯩꯈꯣꯏꯅ ꯀꯩꯅꯣ ꯇꯧꯕꯗ꯫ ꯍꯥꯏꯅꯤꯡꯕ ꯍꯥꯏꯁꯤꯗꯤ, ꯑꯋꯥꯠꯄꯗꯤ ꯃꯌꯥꯝ ꯄꯤꯛ ꯊꯜꯂꯦ꯫ ꯁꯦꯡꯅ ꯍꯥꯏꯔꯀꯥꯟꯗ ꯔꯤꯂꯤꯐ ꯀꯦꯝꯁꯦ ꯑꯩꯈꯣꯏ ꯈꯛ ꯅꯠꯇꯕꯅꯤꯅ, ꯔꯤꯂꯤꯐ ꯀꯦꯝꯁꯦ 50, 60 ꯃꯊꯛꯇ ꯂꯩꯕꯅꯤꯅ, ꯑꯩꯈꯣꯏꯅ ꯍꯥꯏꯅꯤꯡꯕꯕꯨꯗꯤ, ꯀꯔꯤ ꯍꯥꯏꯇꯥꯔꯦꯅꯦ, ꯂꯣꯏꯅ ꯍꯥꯏꯅꯤꯡꯉꯦ꯫ ꯈꯣꯡꯒ꯭ꯔꯥꯎ, ꯐꯨꯔꯤꯠ ꯗꯔꯀꯥꯔ ꯂꯩꯕꯁꯤꯡ ꯂꯣꯏ ꯄꯤꯍꯟꯅꯤꯡꯉꯤ꯫ ꯑꯗꯒꯤ ꯑꯉꯥꯡ ꯅꯨꯄꯤꯁꯤꯡ ꯃꯔꯨꯑꯣꯏꯅ ꯉꯁꯥꯏꯒꯤ ꯑꯩꯈꯣꯏꯅ ꯌꯥꯝ ꯍꯥꯏꯔꯒꯗꯤ ꯌꯥꯝ ꯍꯥꯏꯃꯟꯕ ꯇꯥꯒꯗ꯭ꯔꯅ ꯑꯍꯟꯈꯩ ꯍꯥꯏꯕ ꯋꯥꯅꯤ, ꯂꯩꯔꯤꯕ ꯑꯉꯥꯡ ꯃꯆꯥ ꯃꯆꯥꯁꯤꯡꯁꯤꯁꯨ ꯑꯁꯨꯛꯀꯤ ꯃꯇꯤꯛ ꯑꯩꯈꯣꯏꯒꯤ ꯗꯔꯀꯥꯔ ꯑꯣꯏ, ꯐꯨꯔꯤꯠ ꯑꯊꯥꯕ ꯗꯔꯀꯥꯔ ꯑꯣꯏ, ꯖꯣꯀꯤꯡ ꯗꯔꯀꯥꯔ ꯑꯣꯏ, ꯇꯨꯄꯤ ꯗꯔꯀꯥꯔ ꯑꯣꯏ, ꯃꯣꯏ ꯃꯣꯏꯒꯤ ꯈꯣꯡꯎꯞꯁꯨ ꯗꯔꯀꯥꯔ ꯑꯣꯏ, ꯁꯦꯟꯗꯜꯁꯨ ꯗꯔꯀꯥꯔ ꯑꯣꯏ꯫ ꯑꯗꯨ ꯑꯣꯏꯕꯩꯗꯤ ꯌꯥꯝ ꯑꯣꯏꯔꯦ꯫ ꯑꯗꯨꯒ ꯑꯩꯈꯣꯏꯅ ꯌꯥꯝꯅ, ꯑꯩꯈꯣꯏ ꯈꯛ ꯅꯠꯇꯕꯅꯤꯅ ꯄꯨꯡꯍꯥꯏ ꯍꯥꯏꯕꯗꯣ ꯍꯥꯏꯕ ꯉꯝꯗꯕꯒꯤꯅꯤ ꯍꯥꯏꯇꯥꯔꯦ꯫ ꯑꯗꯣ ꯏꯌꯥꯝꯕ, ꯑꯩꯈꯣꯏ ꯅꯤꯡꯊꯝꯊꯥꯁꯨ ꯑꯣꯏꯔꯕꯅꯤꯅꯅꯦ, ꯑꯩꯈꯣꯏ ꯍꯧꯖꯤꯛ ꯂꯣꯛ ꯂꯥꯏꯍꯧꯁꯨ ꯃꯌꯥꯝ ꯇꯧꯔꯝꯕꯁꯨ ꯌꯥꯏ꯫ ꯑꯗꯣ ꯍꯤꯗꯥꯛ ꯂꯥꯡꯊꯛꯀꯤ ꯐꯤꯕꯝꯗꯤ ꯀꯃꯥꯏꯅ ꯇꯧꯏ? ꯍꯤꯗꯥꯛ ꯂꯥꯡꯊꯛꯁꯦ ꯑꯩꯈꯣꯏꯒꯤ ꯄꯣꯔꯣꯝꯄꯥꯠꯇꯒꯤ ꯖꯤꯌꯥꯅ ꯍꯦꯜꯄꯤꯡ ꯒ꯭ꯔꯨꯞ ꯑꯅ ꯃꯣꯏ ꯇꯤꯝ ꯑꯃꯅ ꯃꯦꯗꯤꯀꯦꯜ ꯇꯧꯕꯤꯔꯝꯃꯦ꯫ ꯃꯦꯗꯤꯀꯦꯜꯁꯦ ꯁꯄ꯭ꯂꯥꯏ ꯐꯅꯌꯥꯝ ꯇꯧꯔꯝꯃꯦ꯫ ꯑꯗꯨꯒ DM ꯌꯨꯅꯤꯚꯔꯁꯤꯇꯤꯒꯤ ꯑꯩꯈꯣꯏꯒꯤ, ꯀꯔꯤ, ꯃꯣꯏꯒꯤ ꯀꯩꯅꯣꯁꯤ, ꯗꯤꯄꯥꯔꯠꯃꯦꯟꯁꯤ ꯑꯩ ꯍꯥꯏꯐꯦꯠ ꯅꯤꯡꯁꯤꯡ ꯊꯣꯛꯈ꯭ꯔꯦ꯫ ꯑꯗꯨ ꯗꯤꯄꯥꯔꯠꯃꯦꯟꯗꯨꯒꯤ ꯇꯤꯝ ꯑꯃ ꯇꯧꯔꯦ꯫ ꯑꯩꯈꯣꯏ ꯏꯅꯥꯎꯁꯤꯡꯒꯤ ꯊ꯭ꯔꯨꯗ ꯃꯊꯪ ꯂꯥꯛꯄꯤꯗꯅ ꯃꯣꯏꯅ ꯂꯣꯛ ꯈꯨꯕꯒꯤ ꯄꯦꯔꯥꯁꯤꯇꯥꯃꯣꯜꯒꯨꯝꯕ, ꯑꯗꯒꯤ ꯆꯈꯥꯎꯒꯤ ꯄꯦꯟꯇꯣꯄ꯭ꯔꯥꯖꯣꯟꯒꯨꯝꯕ, ꯑꯗꯒꯤ ꯀꯐ ꯁꯤꯔꯞ ꯈꯔ ꯇꯧꯔꯒ ꯑꯗꯨꯃꯥꯏꯅ ꯇꯧꯒꯗꯕ ꯁꯤꯖꯤꯟꯅꯔꯤ꯫ ꯑꯗꯨꯒ ꯃꯁꯥꯗ ꯁꯤꯗ ꯌꯥꯎꯔꯤꯕ ꯗꯥꯏꯕꯦꯇꯤꯁ ꯄꯦꯁꯦꯟ ꯑꯣꯏꯔꯤꯕꯁꯤꯡꯁꯤ CMOꯒꯤ ꯃꯥꯏꯀꯩꯗꯒꯤ ꯈꯔ ꯄꯤꯔꯦ꯫ ꯑꯗꯨꯒ ꯇꯉꯥꯏ ꯐꯗꯅ CMOꯒꯤ ꯊ꯭ꯔꯨꯗ ꯂꯥꯛꯑꯒ PHCꯅ ꯄꯤꯕꯅꯤꯀꯣ꯫ ꯑꯗꯨꯒ ꯇꯉꯥꯏ ꯐꯗꯅ ꯄꯤꯗꯕ ꯍꯤꯗꯥꯛꯁꯤꯅ ꯃꯁꯥꯅ ꯂꯩꯅꯕ ꯐꯤꯕꯝꯗ ꯂꯩ꯫ ꯑꯋꯥꯠꯄ ꯈꯨꯗꯤꯡꯃꯛ ꯂꯣꯏꯅ, ꯍꯤꯗꯥꯛ ꯂꯥꯡꯊꯛꯇ ꯑꯋꯥꯠꯄ ꯈꯨꯗꯤꯡꯃꯛ ꯗꯤꯁꯇ꯭ꯔꯤꯛ ꯍꯣꯁꯄꯤꯇꯥꯜꯅꯅꯤ ꯈꯪꯗꯦ, CMOꯅꯅꯤ ꯈꯪꯗꯦ, ꯂꯣꯏꯅ ꯄꯤ ꯍꯥꯏꯕꯗꯨꯗꯤ ꯄꯤꯗ꯭ꯔꯦ ꯂꯣꯏꯅꯗꯤ꯫ ꯗꯔꯀꯥꯔ ꯂꯩꯕ ꯈꯛꯇꯤ ꯄꯤꯕ, ꯑꯗꯨꯒ ꯃꯣꯏꯅ ꯄꯤꯕ ꯉꯝꯗꯕꯗꯨꯅ ꯑꯩꯈꯣꯏ ꯃꯁꯥ ꯃꯁꯥꯅ ꯂꯩꯖꯕ ꯍꯥꯏꯇꯥꯔꯦ꯫ ꯑꯗꯨꯃꯥꯏꯅ ꯇꯧꯋꯦ꯫ ꯑꯗꯣ ꯏꯌꯥꯝꯕ, ꯑꯩꯈꯣꯏꯒꯤ ꯂꯥꯁ ꯑꯣꯏꯅꯀꯣ, ꯑꯩꯈꯣꯏꯒꯤ ꯏꯌꯥꯝꯕ ꯑꯣꯏꯅ ꯔꯤꯂꯤꯐ ꯀꯦꯝꯁꯤꯗꯀꯣ, ꯑꯩꯈꯣꯏ ꯁꯔꯀꯥꯔꯗ ꯍꯥꯏꯅꯤꯡꯕꯗꯤ ꯀꯩ ꯀꯩ ꯂꯩ? ꯁꯔꯀꯥꯔꯗ ꯍꯥꯏꯅꯤꯡꯕꯁꯤꯗꯤ, ꯌꯥꯝꯅ ꯑꯩꯈꯣꯏꯒꯤ ꯑꯋꯥꯠꯄ ꯅꯤꯠꯇꯨ ꯈꯛ ꯅꯠꯇꯕ, ꯑꯩꯈꯣꯏꯅ ꯄꯥꯝꯕ ꯗꯤꯃꯥꯟꯁꯤꯀꯣ, ꯑꯩꯈꯣꯏꯒꯤ ꯂꯩꯔꯤꯕ ꯏꯟꯃꯦꯠꯁꯤꯡꯁꯤ ꯍꯧꯖꯤꯛ ꯌꯥꯝꯅ ꯅꯥꯇꯩ ꯆꯥꯗ꯭ꯔꯦ꯫ ꯁꯔꯀꯥꯔꯅ FIR launch ꯇꯧꯔꯒ ꯑꯩꯈꯣꯏꯒꯤ ꯃꯣꯏ ꯃꯣꯏꯒꯤ ꯃꯌꯨꯝꯗꯨꯒꯤ ꯆꯥꯛꯈ꯭ꯔꯤꯕꯁꯤꯡ, ꯑꯗꯒꯤ ꯃꯥꯡꯈ꯭ꯔꯤꯕ ꯃꯥꯒꯤ ꯗꯦꯃꯦꯖ ꯑꯣꯏꯈ꯭ꯔꯤꯕ ꯃꯥꯒꯤ ꯃꯆꯥꯛ ꯃꯔꯟꯁꯤꯡꯁꯤꯒꯤ ꯑꯩꯈꯣꯏꯒꯤ ꯄꯤꯕꯤꯅꯤ ꯍꯥꯏꯅ ꯑꯩꯈꯣꯏꯒꯤ ꯀꯝꯄꯦꯟꯁꯦꯁꯟ ꯈꯔ ꯄꯤꯕꯤꯅꯅꯕ ꯈꯣꯝꯒꯠꯈ꯭ꯔꯤꯕꯁꯤꯡꯁꯦ, ꯃꯁꯤꯁꯤꯡꯁꯦ ꯌꯥꯝꯅ ꯑꯊꯨꯕ ꯃꯇꯝꯗ ꯄꯤꯕꯤꯔꯒ ꯅꯥꯇꯩ ꯆꯥꯒꯗꯧꯕ ꯖꯒꯥ ꯑꯃꯗ ꯌꯨꯝ ꯀꯩꯗ ꯁꯥꯅꯅꯕ, ꯃꯔꯨꯑꯣꯏꯅ ꯃꯥꯏ ꯃꯥꯏꯒꯤ ꯂꯝꯗꯝꯗꯨꯗ ꯍꯣꯡꯖꯤꯟꯕ ꯌꯥꯅꯅꯕ ꯑꯗꯨꯝꯇꯪꯗꯤ ꯈꯔ ꯊꯨꯅ ꯁꯤꯜꯍꯟꯅꯤꯡꯉꯤ ꯑꯩꯗꯤ ꯔꯤꯂꯤꯐ ꯀꯦꯝꯒꯤ ꯃꯥꯏꯀꯩꯗꯒꯤ ꯍꯥꯏꯖꯅꯤꯡꯉꯤ꯫ ꯍꯣꯏ, ꯌꯥꯝ ꯌꯥꯝ ꯅꯨꯡꯉꯥꯏꯖꯔꯦ ꯑꯗꯨꯗꯤ ꯌꯥꯝ꯫